ꯄꯩꯁꯥ ꯐꯅꯌꯥꯝ ꯆꯪꯅ ꯁꯦꯝꯃꯕꯁꯨ, ꯑꯃꯕꯨ ꯇꯧꯔꯕꯁꯨ, ꯃꯁꯥꯒꯤ ꯐꯖꯧ ꯍꯥꯏꯕ ꯌꯥꯗ꯭ꯔꯕ ꯁꯛꯐꯝꯗꯨꯗꯗꯤ ꯎꯄꯥꯏ ꯂꯩꯇꯦꯅꯦꯀꯣ꯫ ꯀꯥꯏꯅꯅꯤꯡꯕ ꯂꯩꯔꯒꯗꯤ ꯍꯥꯏꯕꯤꯔꯛꯎ, ꯑꯄꯤꯛꯄ ꯔꯦꯠꯇ ꯊꯨꯒꯥꯏꯖꯒꯦ꯫ ꯌꯦꯡꯁꯤ, ꯆꯦꯜꯂ ꯃꯇꯨꯡ ꯊꯨꯒꯥꯏꯕ ꯂꯨꯄꯥ 500꯫ ꯁꯤꯗꯤ ꯌꯥꯔꯣꯏ꯫ ꯀꯣꯏꯅꯕ ꯊꯨꯒꯥꯏꯕ ꯂꯨꯄꯥ 300꯫ ꯔꯦꯠ ꯌꯥꯝ ꯄꯤꯛꯃꯜꯂꯤ꯫ ꯌꯨꯊꯛꯁꯤꯟ ꯀꯣꯟꯅꯔꯣꯏ ꯅꯨꯃꯤꯗꯥꯡ꯫ ꯀꯩꯁꯨ ꯑꯣꯏꯗꯕ ꯃꯤꯗ ꯀꯩꯁꯨ ꯑꯣꯏꯗꯕ ꯑꯩꯅꯁꯨ ꯎꯁꯤꯠꯇꯦ꯫ ꯃꯇꯣꯝꯇ ꯄꯣꯛꯄ ꯅꯨꯄꯤ ꯂꯧꯔꯨꯅꯨ, ꯆꯦꯅꯦꯜ ꯃꯥꯡꯕꯅꯤ꯫ ꯅꯪꯒꯤ ꯊꯃꯣꯏ ꯍꯨꯕ ꯉꯝꯗ꯭ꯔꯁꯨ, ꯅꯣꯏꯒꯤ ꯊꯣꯡꯒꯥꯜꯗ ꯂꯩꯍꯧꯕ ꯉꯥꯅꯨ ꯂꯥꯕꯗꯨꯃꯗꯤ ꯍꯨꯔꯅꯤ, ꯗꯤꯌꯔ ꯀ꯭ꯔꯁ꯫ ꯌꯥꯏꯃ꯫